Hello, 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 everyone. ꯑꯗꯣ ꯑꯩ ꯉꯁꯥꯏ ꯑꯩ ꯁꯝꯁꯦ ꯊꯥꯎ ꯇꯩꯁꯜꯂ ꯊꯝꯕꯅꯦꯕꯀꯣ꯫ ꯑꯗꯣ ꯁꯝꯗꯣ ꯌꯦꯡꯉꯣ, ꯁ꯭ꯋꯥꯏꯁꯦ ꯂꯣꯏ ꯃꯨꯔꯦꯗꯅ, ꯁꯨꯃꯥꯏꯅ ꯂꯣꯏ ꯃꯨꯔꯦ꯫ ꯑꯗꯨꯒꯤ ꯑꯩꯁꯨ ꯍꯩꯅꯗ꯭ꯔꯦꯕ꯫ ꯑꯗꯨꯅ ꯑꯩ ꯀꯩꯅꯣ ꯇꯧꯒꯦ ꯇꯧꯕꯅꯦ, ꯁꯝꯁꯦ ꯁ꯭ꯋꯥꯏ, ꯍꯥꯏꯕꯗꯤ ꯃꯆꯨꯁꯨ ꯀꯣꯛꯊꯔꯛꯑꯦ꯫ ꯑꯗꯨꯒ ꯁꯝ ꯀꯂꯔꯁꯦ ꯁꯨꯃꯥꯏꯅ ꯑꯗꯨꯝ ꯁꯪꯕꯁꯦ, ꯀꯩ ꯍꯥꯏꯇꯥꯔꯦ, ꯁ꯭ꯋꯥꯏꯗ ꯑꯗꯨꯝ ꯃꯤꯒꯤ ꯃꯤꯠꯌꯦꯡꯐꯝ ꯑꯣꯏꯕꯗꯣ, ꯑꯗꯨꯃꯥꯏꯅ ꯑꯣꯏꯕꯗꯨꯗ ꯑꯩꯁꯨ ꯀꯌꯥ ꯍꯩꯅꯕꯗꯤ ꯐꯥꯎꯗ꯭ꯔꯦ꯫ ꯑꯩ ꯄꯥꯗꯤ ꯌꯥꯝ ꯄꯥꯝꯃꯦꯀꯣ, ꯑꯗꯣ ꯁꯪꯖꯟꯗꯣꯏꯁꯦ꯫ ꯑꯗꯨ ꯑꯣꯏꯇꯥꯔꯒꯁꯨ ꯑꯩꯅ ꯁꯪꯖꯟꯒꯦꯅ ꯈꯜꯂꯦ꯫ ꯑꯗꯣ ꯍꯥꯏꯕꯗꯤ ꯁꯨꯝ ꯃꯌꯥꯝꯅ ꯄꯥꯛꯅ ꯁꯪꯅꯗꯕ ꯀꯂꯔꯗꯣ ꯑꯣꯏꯗꯅ, ꯄꯤꯡꯁꯦ ꯁꯪꯅꯔꯒꯁꯨ ꯃꯤ ꯌꯥꯝ ꯄꯥꯛꯅ ꯁꯪꯅꯗꯦꯕ꯫ ꯑꯗꯣ ꯑꯣꯀꯦ, ꯑꯗꯨꯗꯨꯅ ꯁꯪꯖꯟꯒꯦ ꯇꯧꯕꯅꯦ꯫ ꯌꯥꯝ ꯄꯥꯛ ꯁꯪꯖꯜꯂꯣꯏ ꯁ꯭ꯋꯥꯏꯁꯦ꯫ ꯁ꯭ꯋꯥꯏ ꯀꯂꯔꯁꯦ ꯗꯥꯏꯔꯦꯛ ꯕ꯭ꯔꯥꯎꯟ, ꯍꯥꯏꯕꯗꯤ ꯀꯩꯅꯣ ꯀꯂꯔꯁꯦ ꯑꯩꯉꯣꯟꯗꯁꯨ ꯌꯥꯝꯅ ꯃꯣꯠꯄꯤ ꯃꯥꯜꯂꯦ꯫ ꯍꯣꯏ, ꯃꯌꯥꯝꯅꯁꯨ ꯀꯃꯦꯟꯗ ꯄꯤꯔꯦꯀꯣ, "ꯃꯣꯠꯂꯦ, ꯃꯣꯠꯂꯦ, ꯃꯣꯠꯄ ꯃꯥꯜꯂꯦ"꯫ ꯑꯣꯀꯦ, ꯑꯦꯅꯤꯋꯦ, ꯃꯣꯠꯄ ꯃꯥꯜꯂꯦ ꯈꯪꯉꯦ꯫ ꯏꯁꯥꯃꯛꯁꯨ ꯃꯣꯠꯄ ꯃꯥꯜꯂꯦ ꯈꯜꯂꯦ꯫ ꯍꯥꯏꯗꯤ ꯍꯧꯖꯤꯛꯁꯨ ꯋꯤꯟꯇꯔ ꯆꯪꯉꯛꯄꯅꯤꯅ ꯃꯤꯁꯦ ꯍꯧꯖꯤꯛ ꯁ꯭ꯀꯤꯟꯁꯦ ꯒ꯭ꯂꯣ ꯀꯥꯊꯣꯛꯄ ꯃꯇꯝ ꯅꯠꯇꯦꯅ꯫ ꯁꯛꯀꯁꯦ ꯀꯨꯆꯨ ꯀꯨꯆꯨ ꯃꯛꯁꯜꯂꯦꯕ꯫ ꯑꯩ ꯏꯁꯥꯒꯤ ꯑꯣꯏꯅꯁꯨ ꯀꯨꯆꯨꯁꯦ ꯃꯛꯄ ꯀꯨꯆꯨꯁꯨ ꯑꯣꯏꯕꯅꯤꯅ꯫ ꯑꯗꯒꯤ ꯈꯨꯠ ꯁꯥꯒꯁꯦ ꯑꯝꯇ ꯌꯦꯡꯉꯣꯕ꯫ ꯑꯗꯨꯅ ꯃꯛꯁꯜꯂꯦ, ꯑꯗꯩ ꯆꯤꯟꯒ ꯂꯣꯏ ꯀꯥꯔꯦ꯫ ꯁꯤ ꯌꯦꯡꯉꯣ, ꯑꯩꯅ ꯂꯤꯞ ꯒ꯭ꯂꯣꯁ ꯇꯩꯔꯦ ꯈꯥꯏ ꯉꯔꯥꯡ ꯁꯤꯗ ꯏ ꯐꯅꯌꯥꯝ ꯇꯩꯔꯝꯃꯦ꯫ ꯌꯦꯡꯉꯣ ꯁꯤꯗꯁꯨ꯫ ꯀꯣꯔꯣꯟ ꯁꯤꯗ ꯀꯩꯅꯣ ꯇꯧꯕꯗꯣ, ꯁꯤꯗ ꯏꯁꯤꯡ ꯑꯁꯥꯕ ꯄꯣꯛꯊꯣꯛꯄ ꯍꯥꯏꯗꯥꯏꯅꯦ ꯁꯤꯕꯣ? ꯀꯩꯅꯣꯝ ꯍꯥꯏꯕꯅꯤꯅꯦ, ꯅꯨꯡꯁꯤꯠ ꯑꯁꯥꯕ ꯐꯠꯇꯕ ꯄꯣꯛꯊꯣꯛꯄ ꯍꯥꯏꯅ, ꯑꯗꯨꯃꯥꯏꯅ ꯍꯥꯏꯗꯅ꯫ ꯑꯗꯨꯒꯤ, ꯑꯗꯣ ꯑꯩ ꯁꯝꯁꯦ ꯁꯪꯖꯟꯒꯦ, ꯑꯗꯨꯒ ꯀꯃꯥꯏꯅ ꯇꯧꯒꯦꯗꯣ ꯌꯦꯡꯉꯒꯦ꯫ ꯑꯩꯁꯨ ꯁꯪꯗꯤ ꯌꯥꯝ ꯁꯪꯅꯤꯡꯗꯦ, ꯑꯗꯣ ꯁꯪꯖꯜꯂꯒꯦꯅ ꯈꯜꯂꯦ꯫ ꯍꯥꯏꯗꯤ ꯁ꯭ꯋꯥꯏ ꯁ꯭ꯋꯥꯏꯁꯦ ꯌꯥꯝꯅ ꯊꯤꯔꯦꯕꯀꯣ, ꯑꯗꯨꯒ ꯌꯦꯡꯕꯗꯁꯨ ꯌꯥꯝꯅ ꯊꯤꯕ, ꯑꯗꯨꯒ ꯀꯨꯆꯨꯁꯨ ꯌꯥꯝ ꯃꯛꯁꯤꯜꯂꯦ꯫ ꯁꯣ ꯑꯦꯅꯤꯋꯦ, ꯑꯩꯗꯤ ꯁꯨꯝ ꯀꯂꯔ ꯑꯃꯨꯕ ꯁꯪꯕꯗꯨꯗꯤ ꯌꯥꯝ ꯊꯤꯔꯗꯕ꯫ ꯑꯗꯨꯗꯨꯅ ꯁꯤꯒꯤ ꯍꯦꯅꯥꯁꯦ, ꯁꯤꯒꯤ ꯍꯦꯅꯥꯁꯦ ꯕ꯭ꯔꯥꯎꯟ, ꯅꯦꯆꯔꯦꯜ ꯕ꯭ꯔꯥꯎꯟꯅꯦ, ꯌꯥꯝꯁꯨ ꯃꯨꯔꯣꯏꯕꯀꯣ꯫ ꯑꯗꯨꯗꯨꯅ ꯕꯔꯒꯟꯗꯤꯗꯤ ꯑꯃꯨꯛ ꯉꯥꯡꯉꯅꯤꯗꯅ, ꯑꯗꯨꯗꯨꯅ ꯁꯤꯁꯦ ꯑꯣꯏꯅ ꯁꯪꯖꯤꯜꯂꯒ ꯇ꯭ꯔꯥꯏ ꯇꯧꯒꯦ꯫ ꯌꯥꯝꯅꯗꯤ ꯐꯖꯅꯗꯤ ꯁ꯭ꯋꯥꯏꯃꯨꯛꯇꯤ ꯁꯪꯉꯣꯏꯕꯀꯣ, ꯀꯩꯅꯣꯗ, ꯁ꯭ꯋꯥꯏꯃꯨꯛ ꯁꯪꯉꯒꯗꯤ ꯁꯤꯗ ꯗꯦꯃꯦꯖ ꯇꯧꯔꯤꯕꯅꯤꯅ ꯑꯃꯨꯛ ꯍꯦꯟꯅ, ꯍꯥꯏꯗꯤ ꯌꯥꯝꯅ ꯗꯦꯃꯦꯖ ꯑꯣꯏꯈ꯭ꯔꯅꯤꯕꯀꯣ꯫ ꯁꯝ ꯁꯪꯕ ꯌꯥꯗꯦꯕ꯫ ꯁꯝ ꯁꯪꯕ ꯂꯣꯏꯔꯀꯥꯟꯗ ꯊꯥ 3ꯃꯨꯛ ꯂꯩꯔꯒꯗꯤ ꯁꯝꯁꯦ ꯑꯦꯅꯤ ꯀꯂꯔ ꯑꯃꯨꯛ ꯆꯦꯟꯖ ꯇꯧꯕ ꯌꯥꯏ꯫ ꯑꯗꯨꯕꯨ ꯕ꯭ꯂꯤꯆꯅ ꯁꯝ ꯍꯦꯌꯔ ꯀꯂꯔ ꯇꯧꯈꯤꯕꯅꯤꯅ ꯑꯩꯒꯤ ꯁꯝꯁꯦ ꯑꯗꯨꯝꯕ ꯁꯪꯖꯟꯕ ꯃꯇꯝꯗ ꯑꯃꯨꯛ ꯍꯦꯟꯅ ꯗꯦꯃꯦꯖ ꯑꯣꯏꯒꯅꯤꯗꯅ꯫ ꯑꯗꯨꯒ ꯑꯩ ꯁꯝꯁꯨ ꯀꯛꯅꯤꯡꯗ꯭ꯔꯕ ꯁꯤꯗꯒꯤ ꯍꯦꯟꯅ, ꯑꯗꯨꯒꯤꯅꯦ꯫ ꯀꯛꯊꯠ ꯇꯥꯔꯒꯗꯤ ꯁꯤꯗ ꯀꯛꯊꯠ ꯇꯥꯕꯅꯤ ꯅꯠꯇ꯭ꯔꯥ? ꯁꯝꯗꯣ ꯂꯣꯏꯅ ꯁꯤꯃꯨꯛ ꯌꯧꯔꯦꯕ ꯗꯦꯃꯦꯖ ꯇꯧꯕꯗꯣ, ꯑꯗꯨꯅ ꯌꯥꯝ ꯊꯤ ꯊꯤ ꯊꯤꯔꯦ꯫ ꯑꯗꯨꯅ ꯑꯩ ꯁꯝꯗꯣ ꯁꯪꯖꯜꯂꯒꯦ꯫ Last look with my pink hair. ꯅꯨꯡꯁꯤ꯫ ꯑꯩꯅ ꯌꯥꯝ ꯄꯥꯝꯖꯕ ꯀꯂꯔꯅꯦꯀꯣ꯫ ꯌꯦꯡꯍꯧꯔꯣ꯫ ꯑꯗꯣ ꯑꯩ ꯁꯝꯁꯦ ꯌꯥꯝ ꯄꯥꯝꯃꯨꯕꯒꯤ ꯌꯥꯝꯅ ꯁꯪꯗ꯭ꯔꯦ, ꯍꯥꯏꯗꯤ ꯃꯇꯣꯟ, ꯍꯥꯏꯗꯤ ꯁꯝ ꯑꯃꯨꯕ ꯖꯒꯥꯗꯣ ꯈꯤꯇꯪ ꯁꯪꯉꯦꯕ꯫ ꯑꯆꯣꯠꯄꯅꯦ ꯏꯕꯦꯝꯃ, ꯆꯤꯛꯀꯅꯣ꯫ ꯅꯨꯡꯁꯥ ꯌꯥꯏꯌꯦ ꯇꯧꯕꯅꯦ ꯃꯥꯗ꯫ ꯍꯥꯏ ꯒꯥꯏꯁ, ꯑꯃꯨꯛꯀ ꯍꯧꯖꯤꯛ ꯐꯤꯕꯝ ꯌꯥꯝ ꯁꯣꯛꯑꯦ, ꯑꯗꯨꯒꯤ ꯑꯩꯅ ꯎꯠꯅꯤꯡꯗꯕꯅꯦ꯫ ꯑꯗꯣ ꯏꯁꯥ ꯁꯦꯡꯗꯕꯒꯤ ꯁꯝꯁꯤꯁꯨ ꯇꯩꯁꯟꯗꯕ ꯌꯥꯗꯕꯀꯣ, ꯌꯨꯝ ꯊꯣꯛꯑꯗꯕꯅꯤꯅ ꯑꯉꯥꯎ ꯑꯐꯩ ꯃꯥꯜꯂꯅꯤ ꯍꯥꯏꯗꯅ ꯁꯨꯝ ꯁꯪꯖꯟꯒꯦ ꯇꯧꯕꯅꯦ꯫ ꯑꯗꯣ ꯅꯍꯥꯟ ꯁꯪꯉꯨꯕꯗꯣ ꯃꯆꯨꯁꯦ ꯋꯥꯎꯔ ꯂꯩꯔꯦꯕꯀꯣ, ꯃꯆꯨꯗꯣ ꯇꯥꯗ꯭ꯔꯦ, ꯑꯗꯨꯅ ꯑꯃꯨꯕ ꯑꯃꯨꯛ ꯁꯪꯖꯟꯒꯗꯕꯅꯦ꯫ ꯁꯤꯗ ꯂꯩꯔꯦ ꯑꯃꯨꯕ, ꯈꯔ ꯃꯍꯤ ꯂꯥꯡꯍꯟꯕꯅꯦ ꯑꯩꯅ ꯌꯥꯝꯅ ꯀꯩꯅꯣ ꯇꯧꯍꯟꯅꯤꯡꯗꯕꯒꯤ꯫ ꯑꯗꯣ ꯃꯌꯥꯝ, ꯑꯩ ꯁꯝꯁꯦ ꯇꯣꯏꯅ ꯇꯣꯏꯅ ꯑꯗꯨꯝ ꯁꯪꯉꯤꯗꯅ, ꯑꯗꯣ ꯍꯧꯖꯤꯛꯁꯨ ꯑꯗꯨꯝ ꯁꯪꯉꯤꯀꯣ꯫ ꯑꯗꯣ ꯃꯌꯥꯝꯗ ꯔꯤꯖꯜ ꯎꯠꯇ꯭ꯔꯤꯕꯀꯣ꯫ ꯑꯗꯣ ꯎꯠꯇ꯭ꯔꯤꯉꯩ ꯃꯃꯥꯡꯁꯤꯗ ꯁꯝꯗꯣ, ꯍꯥꯏꯗꯤ ꯑꯩꯒꯤ ꯁꯝꯁꯦ ꯌꯥꯝ ꯀꯦꯜꯂꯦ, ꯕꯣꯔꯥ ꯕꯣꯔꯥ ꯀꯦꯜꯂꯦ꯫ ꯀꯦꯜꯂꯤꯁꯦ ꯀꯩꯒꯤꯅꯣ ꯍꯥꯏꯕ ꯃꯇꯝꯗ ꯁꯝꯁꯦ ꯀꯦꯃꯤꯀꯦꯜꯁ ꯌꯥꯝ ꯁꯤꯖꯤꯟꯅꯕꯒꯤꯅꯦ, ꯑꯗꯒꯤ ꯕ꯭ꯂꯤꯆꯁꯨ ꯌꯥꯝ ꯇꯧꯋꯦ, ꯑꯗꯒꯤ ꯁꯝꯁꯨ ꯀꯦꯟꯈꯤꯕꯁꯦ ꯍꯧꯒꯠꯂꯛꯇꯕꯁꯨ ꯌꯥꯎꯋꯦ꯫ ꯑꯗꯨꯅ ꯁꯝꯁꯦ ꯌꯥꯝ ꯌꯥꯝꯗ꯭ꯔꯦꯕꯀꯣ, ꯌꯥꯝ ꯌꯥꯝꯗ꯭ꯔꯦ꯫ ꯑꯗꯣ ꯉꯥꯏꯈꯣ, ꯑꯩ ꯁꯝꯁꯦ ꯐꯖꯅ ꯎꯠꯂꯛꯈꯤꯔꯣꯏ, ꯔꯤꯖꯜ ꯀꯩꯅꯣ ꯇꯧꯗ꯭ꯔꯤꯀꯣ, ꯍꯣꯔꯦꯟ ꯀꯣꯟꯅ ꯂꯥꯁꯇ ꯎꯠꯂꯛꯀꯦꯕ ꯁꯝꯁꯦ꯫ ꯑꯗꯨꯗꯨꯅ ꯑꯩ ꯁꯨꯃꯥꯏꯅ ꯀꯨꯞꯁꯜꯂꯤꯁꯦ꯫ ꯑꯗꯣ ꯁꯤꯒꯤ ꯃꯌꯥꯝꯗ ꯑꯗꯨꯝ ꯎꯠꯆꯔꯛꯀꯦ꯫ ꯁꯤꯒꯤ ꯀꯩꯅꯣꯁꯦ, ꯀ꯭ꯂꯤꯅꯤꯀꯦꯂꯤꯒꯤ ꯕ꯭ꯔꯦꯟ ꯍꯦꯌꯔ ꯁꯤꯔꯝꯁꯦ, ꯍꯦꯌꯔ ꯔꯤꯒ꯭ꯔꯣꯊ ꯁꯤꯔꯝꯅꯦꯀꯣ ꯁꯤꯁꯦ꯫ ꯁꯤꯒꯤ ꯍꯦꯌꯔ ꯔꯤꯒ꯭ꯔꯣꯊ ꯁꯤꯔꯝꯁꯦ ꯑꯩꯈꯣꯏꯅ ꯁꯝ ꯀꯦꯟꯈꯤꯕ ꯃꯌꯥꯝꯗꯣ ꯑꯩꯉꯣꯟꯗꯗꯤ ꯌꯥꯝꯅ ꯀꯥꯟꯅꯔꯦ ꯍꯥꯏꯇꯥꯔꯦ꯫ ꯁꯤꯁꯦ ꯀꯩꯒꯤꯅꯣ ꯍꯥꯏꯕ ꯃꯇꯝꯗ ꯑꯩ ꯁꯝꯁꯦ ꯇꯣꯏꯅ ꯁꯪꯕꯅꯤꯅ ꯑꯗꯨꯝ ꯁꯪꯈꯤꯅꯤꯀꯣ꯫ ꯍꯧꯖꯤꯛ ꯁꯪꯖꯟꯕꯩ ꯋꯥꯅꯤ, ꯃꯊꯪꯗ ꯑꯗꯨꯝ ꯀꯂꯔ ꯑꯃ ꯁꯪꯈꯤꯅꯤ, ꯑꯗꯨꯝ ꯁꯪꯒꯦꯅ ꯈꯜꯂꯦ꯫ ꯑꯗꯣ ꯍꯧꯖꯤꯛ ꯍꯧꯖꯤꯛꯀꯤ ꯑꯣꯏꯅ ꯁꯝ ꯑꯗꯨꯝ ꯈꯔ ꯍꯧꯍꯟꯗꯕ ꯌꯥꯔꯣꯏꯕ꯫ ꯑꯗꯨꯗꯨꯅ ꯁꯤꯒꯤ ꯀ꯭ꯂꯤꯅꯤꯀꯦꯂꯤꯒꯤ ꯍꯦꯌꯔ ꯔꯤꯒ꯭ꯔꯣꯊ ꯁꯤꯔꯝꯁꯦ ꯁꯤꯖꯤꯟꯅꯔꯒ ꯁꯝꯁꯦ ꯍꯧꯖꯤꯛ ꯍꯧꯖꯤꯛ ꯈꯔ ꯈꯔꯗꯤ ꯍꯧꯒꯠꯄ ꯍꯧꯔꯦ꯫ ꯑꯗꯣ ꯑꯩꯅ ꯑꯗꯨꯝ ꯑꯩꯉꯣꯟꯗ ꯀꯥꯟꯅꯕꯁꯦ ꯑꯗꯨꯝ ꯃꯌꯥꯝ ꯑꯗꯨꯝ ꯁꯤꯌꯔ ꯇꯧꯖꯔꯝꯒꯦ꯫ ꯁꯤꯒꯤꯁꯦ ꯌꯥꯝꯅ ꯅꯨꯡꯉꯥꯏ꯫ ꯅꯨꯡꯉꯥꯏ ꯍꯥꯏꯔꯤꯁꯦ ꯀꯃꯥꯏꯅ ꯇꯧꯒꯦ ꯍꯥꯏꯗ, ꯄ꯭ꯔꯗꯛꯁꯦ ꯀꯣꯁꯃꯦꯀ꯭ꯌꯨꯇꯤꯀꯦꯜ ꯄ꯭ꯔꯗꯛ ꯉꯥꯛꯇꯅꯦ꯫ ꯍꯥꯏꯇꯥꯔꯗꯤ ꯀꯣꯁꯃꯦꯇꯤꯛ ꯄ꯭ꯔꯗꯛ ꯅꯠꯇꯦꯕꯀꯣ ꯁꯤꯁꯦ꯫ ꯑꯗꯨꯗꯨꯅ ꯁꯤꯁꯦ ꯌꯥꯝ ꯐꯕ ꯑꯃꯅ ꯁꯤꯒꯤ ꯄꯦꯔꯥꯕꯦꯟ ꯐ꯭ꯔꯤ ꯑꯣꯏ, ꯁꯜꯐꯦꯠ ꯐ꯭ꯔꯤ, ꯁꯤꯂꯤꯀꯣꯟ ꯐ꯭ꯔꯤ, ꯍꯥꯏꯄꯣꯑꯦꯂꯔꯖꯤꯛ ꯑꯣꯏ, ꯀ꯭ꯔꯨꯑꯦꯜꯇꯤ ꯐ꯭ꯔꯤ ꯀꯣ꯫ ꯑꯗꯨꯒ ꯁꯤꯒꯤꯁꯦ ꯌꯥꯝ ꯐꯕ ꯑꯃꯅ ꯃꯥꯁꯦ ꯑꯩꯈꯣꯏꯒꯤ ꯁ꯭ꯀꯦꯜꯞꯁꯦ ꯏꯝꯄ꯭ꯔꯨꯞ ꯑꯣꯏꯔꯒ ꯃꯥꯏꯀ꯭ꯔꯣ ꯁꯔꯀꯨꯂꯦꯁꯟ ꯑꯣꯏꯀꯣ, ꯑꯗꯨꯒ ꯁꯦꯐ ꯐꯣꯔ ꯂꯣꯡ ꯇꯔꯝ ꯀꯝꯄ꯭ꯂꯦꯟꯁ ꯑꯣꯏꯕ꯫ ꯑꯗꯨꯗꯨꯅ ꯁꯤꯁꯦ ꯁꯤꯖꯤꯟꯅꯕ ꯃꯇꯝꯗꯅꯦ ꯑꯩꯈꯣꯏꯒꯤ ꯁꯝꯁꯦ ꯀꯦꯟꯕꯗꯨꯁꯨ ꯔꯤꯒ꯭ꯔꯣꯊ ꯇꯧꯍꯟꯕ ꯈꯛꯇꯪ ꯅꯠꯇꯕꯤꯗ ꯑꯩꯈꯣꯏꯅ ꯀꯦꯟꯈꯤꯕꯗꯣ ꯑꯗꯨꯁꯨ ꯌꯥꯝꯅ ꯀꯦꯜꯍꯜꯂꯣꯏꯗꯣꯏꯅꯦꯕꯀꯣ꯫ ꯍꯦꯌꯔ ꯐꯣꯜꯗꯨꯁꯨ ꯀꯟꯇ꯭ꯔꯣꯜ ꯇꯧꯗꯣꯏꯅꯦ, ꯑꯗꯨꯃꯥꯏꯅ ꯇꯧꯗꯣꯏꯅꯦꯕꯀꯣ꯫ ꯑꯗꯨꯅ ꯑꯗꯨ ꯈꯛꯇꯪꯗꯁꯨ ꯅꯠꯇꯕꯤꯗ ꯁꯤꯒꯤ ꯁꯤꯖꯤꯟꯅꯕ ꯃꯇꯝꯗ ꯀꯃꯥꯏꯅ ꯁꯤꯖꯤꯟꯅꯒꯦ ꯍꯥꯏꯕ ꯃꯇꯝꯗ ꯑꯩꯈꯣꯏꯅ ꯁꯤꯒꯤ ꯁꯝ ꯑꯁꯦ ꯃꯅꯝꯁꯨ ꯌꯥꯝ ꯅꯨꯡꯁꯤ, ꯑꯗꯨꯒ ꯑꯗꯨꯝ ꯋꯥꯇꯔꯤ ꯑꯣꯏꯕꯀꯣ, ꯑꯩꯈꯣꯏꯒꯤ ꯊꯥꯎꯒꯤ ꯇꯥꯏꯞꯇ ꯑꯩꯈꯣꯏꯒꯤ ꯁꯝꯗꯒ ꯊꯥꯎꯔꯦꯛ ꯀꯥꯕꯗꯣ ꯑꯗꯨꯃꯥꯏꯅ ꯑꯣꯏꯗꯦ꯫ ꯑꯗꯨꯝ ꯃꯌꯥꯝ ꯑꯗꯨꯝ ꯎꯠꯆꯔꯛꯀꯦꯀꯣ꯫ ꯁꯨꯃꯥꯏꯅ ꯂꯩꯗꯅ, ꯌꯦꯡꯉꯣ, ꯏꯁꯤꯡꯒꯤ ꯇꯥꯏꯞꯇ, ꯇꯣ, ꯏꯁꯤꯡꯒꯤ ꯇꯥꯏꯞꯇ ꯁꯨꯃꯥꯏꯅ ꯂꯩꯕꯅꯦꯕꯀꯣ꯫ ꯑꯗꯣ ꯁꯤꯒꯤꯁꯦ ꯁꯨꯃꯥꯏꯅ ꯇꯩꯕ ꯃꯇꯝꯗꯀꯣ꯫ ꯑꯗꯣ ꯁꯨꯃꯥꯏꯅ ꯑꯗꯨꯝ, ꯁꯨꯃꯥꯏꯅ ꯇꯧ ꯇꯧꯔꯒ ꯑꯗꯨꯝ ꯇꯩꯒꯗꯕꯅꯦꯕꯀꯣ꯫ ꯑꯩꯈꯣꯏꯒꯤ ꯁꯝꯒꯤ ꯁꯝꯈꯣꯡꯁꯦ, ꯑꯩꯈꯣꯏꯒꯤ ꯁꯝꯗ ꯇꯩꯒꯗꯧꯕ ꯅꯠꯇꯦꯕꯀꯣ꯫ ꯑꯩꯈꯣꯏꯒꯤ ꯁꯤꯒꯤ ꯁꯝꯈꯣꯡꯁꯦ, ꯁꯤꯗ ꯁꯨꯃꯥꯏꯅ ꯇꯧꯔ ꯇꯧꯔꯒ ꯇꯩꯒꯗꯕꯅꯦꯕ꯫ ꯁꯨꯃꯥꯏꯅ ꯃꯥꯒꯤ ꯁꯝꯈꯣꯡꯁꯤꯗ ꯁꯨꯃꯥꯏꯅ ꯇꯧꯔꯒ ꯍꯥꯟꯅ ꯇꯩꯒꯗꯕ ꯍꯥꯏꯇꯥꯔꯦ꯫ ꯑꯗꯨꯅ ꯁꯤꯁꯦ ꯑꯩꯈꯣꯏꯅ ꯃꯄꯥꯟ ꯆꯠꯊꯣꯛꯄꯗꯁꯨ, ꯑꯩꯈꯣꯏꯅ ꯌꯨꯝꯗ ꯑꯗꯨꯝ ꯂꯩꯔꯒꯁꯨ ꯑꯗꯨꯝ ꯇꯩꯕ ꯌꯥꯕ ꯍꯦꯌꯔ ꯁꯤꯔꯝꯅꯦ꯫ ꯑꯩꯈꯣꯏꯅ ꯆꯨꯝꯅꯒꯤ ꯑꯩꯈꯣꯏꯒꯤ ꯁꯤꯔꯝꯗꯣ, ꯑꯗꯨꯗꯨꯒꯗꯤ ꯃꯥꯟꯅꯗꯦ꯫ ꯁꯤꯖꯤꯟꯅꯕ ꯃꯇꯝꯗ ꯃꯥꯒꯤ ꯀꯩꯅꯣꯁꯦ, ꯇꯦꯛꯁꯆꯔꯁꯤꯁꯨ ꯌꯥꯝꯅ ꯃꯍꯤꯒ ꯂꯥꯡꯉꯒ ꯏꯁꯤꯡ ꯇꯩꯕꯒꯤ ꯇꯥꯏꯞ ꯇꯧꯋꯦꯕꯀꯣ꯫ ꯑꯗꯨꯃꯥꯏꯅ ꯇꯧꯕ ꯍꯥꯏꯇꯥꯔꯦ꯫ ꯑꯗꯨꯅ ꯊꯥꯎꯔꯦꯛꯀꯨꯝꯕ ꯀꯥꯕꯗꯣ ꯑꯗꯨꯗꯤ ꯇꯧꯗꯦꯕꯀꯣ꯫ ꯑꯗꯣ ꯁꯤꯒꯤꯁꯦ ꯃꯣꯏꯅ ꯇꯣꯉꯥꯟꯅ, ꯃꯣꯏꯅ ꯁꯤꯁꯨ ꯍꯥꯞꯄꯅꯦꯕꯀꯣ꯫ ꯌꯥꯝ ꯅꯨꯡꯉꯥꯏꯕ ꯑꯃꯅ ꯁꯤꯒꯤꯁꯨ ꯍꯥꯞꯄꯅꯦ꯫ ꯁꯤꯁꯤꯅ ꯀꯃꯥꯏꯅ ꯇꯧꯒꯦ ꯍꯥꯏꯕ ꯃꯇꯝꯗ ꯂꯧꯊꯣꯛꯇꯣꯏꯅꯦ꯫ ꯁꯨꯃꯥꯏꯅ ꯂꯧꯊꯣꯛꯇꯕꯤꯗ ꯈꯨꯠꯇ ꯑꯗꯨꯝ ꯍꯥꯞꯄꯁꯨ ꯌꯥꯏꯕꯀꯣ꯫ ꯑꯗꯨꯒ ꯁꯤꯒꯤ, ꯁꯤꯁꯦ ꯂꯧꯊꯣꯛꯑꯒ, ꯁꯤꯁꯦ ꯊꯤꯟꯖꯤꯜꯂꯒ, ꯁꯤꯁꯦ ꯃꯣꯏꯒꯤ ꯄꯥꯏꯞ ꯌꯥꯎꯋꯦꯕꯀꯣ꯫ ꯁꯤꯗ, ꯑꯁ, ꯏ ꯀꯥꯔꯛꯇꯅ꯫ ꯇꯣ, ꯁꯤꯗ ꯌꯥꯎꯋꯦꯀꯣ, ꯁꯤꯗ꯫ ꯁꯨꯃꯥꯏꯅ ꯃꯥꯒꯤ ꯁ꯭ꯄ꯭ꯔꯦ ꯌꯥꯎꯋꯦꯕꯀꯣ꯫ ꯁꯨꯃꯥꯏꯅ ꯍꯥꯏꯇꯥꯔꯦ, ꯁꯤꯒꯤ ꯁ꯭ꯄ꯭ꯔꯦꯁꯦ ꯇꯧꯔꯒ ꯐꯖꯅ ꯑꯗꯨꯝ ꯇꯩꯕ ꯌꯥꯅꯤꯀꯣ꯫ ꯑꯗꯣ ꯁꯤ ꯃꯣꯏ ꯁꯤꯁꯨ ꯍꯥꯞꯄꯛꯑꯦ, ꯌꯥꯝ ꯐꯩꯌꯦ꯫ ꯑꯗꯣ ꯑꯗꯨꯝ ꯁꯤꯒꯨꯝꯕ ꯄ꯭ꯔꯗꯛ ꯍꯥꯏꯕꯁꯦ ꯑꯗꯨꯝ ꯈꯔ ꯑꯗꯨꯝ ꯇꯥꯡ ꯇꯥꯕꯅꯤ, ꯑꯗꯨꯝ ꯕꯖꯦꯠ ꯑꯗꯨꯝ ꯈꯔ ꯑꯗꯨꯝ ꯇꯥꯡꯉꯦꯕꯀꯣ꯫ ꯑꯗꯣ ꯃꯌꯥꯝꯗ ꯍꯣꯡꯅ ꯑꯦꯛꯁꯇ꯭ꯔꯥ ꯗꯤꯁꯀꯥꯎꯟ ꯐꯪꯅꯕꯒꯤꯗꯃꯛꯇ ꯂꯩꯕꯗꯀꯣ, ꯁꯤꯒꯤ ꯀꯨꯄꯟ ꯀꯣꯗ TLKNE12, ꯁꯤꯒꯤ ꯀꯨꯄꯟ ꯀꯣꯗꯁꯦ ꯁꯤꯖꯤꯟꯅꯕꯤꯔꯒ 12% ꯑꯣꯐ ꯐꯪꯗꯣꯏꯅꯦ꯫ ꯑꯗꯨꯗꯨꯒ ꯃꯌꯥꯝ ꯂꯩꯕꯤꯌꯣ꯫ ꯁꯤꯒꯤ ꯄ꯭ꯔꯗꯛꯁꯦ ꯑꯣꯡꯂꯤ ꯀ꯭ꯂꯤꯅꯤꯀꯦꯂꯤꯒꯤ ꯋꯦꯕꯁꯥꯏꯠ ꯄ꯭ꯔꯗꯛꯇ ꯈꯛꯇꯪ ꯐꯪꯕꯅꯤꯀꯣ꯫ ꯑꯗꯨꯗꯨꯅ ꯑꯗꯨꯗꯒꯤ ꯂꯩꯕꯤꯔꯣ꯫ ꯑꯗꯨꯒ ꯃꯥꯒꯤ ꯂꯤꯡꯛ, ꯑꯗꯒꯤ ꯃꯥꯒꯤ ꯁꯤꯗꯒꯤ ꯍꯦꯟꯕ ꯃꯌꯥꯝꯅ ꯈꯪꯅꯤꯡꯕ ꯗꯤꯇꯦꯜꯁ ꯀꯣ, ꯑꯗꯨꯒ ꯁꯤ ꯈꯛꯇꯪꯗꯁꯨ ꯅꯠꯇꯦ, ꯄ꯭ꯔꯗꯛ ꯑꯇꯣꯞꯄ ꯃꯌꯥꯝ ꯃꯌꯥꯝ ꯁꯤꯒꯤ ꯑꯣꯏꯕ ꯁ꯭ꯀꯤꯟ ꯀꯦꯌꯔ, ꯑꯗꯒꯤ ꯑꯩꯈꯣꯏꯒꯤ ꯅꯠꯇꯕꯀꯣ, ꯑꯩꯈꯣꯏꯒꯤ ꯁ꯭ꯀꯤꯟ ꯀꯦꯌꯔꯒꯤ ꯑꯣꯏꯕ, ꯑꯗꯒꯤ ꯕꯣꯗꯤ, ꯑꯗꯨꯝꯕ ꯂꯣꯏꯅ ꯆꯞ ꯂꯣꯏ ꯐꯪꯉꯦꯕꯀꯣ ꯁꯤꯒꯤ ꯀ꯭ꯂꯤꯅꯤꯀꯦꯂꯤꯁꯤꯗꯀꯣ꯫ ꯃꯌꯥꯝꯅ ꯁꯤꯁꯦ ꯃꯌꯥꯝꯁꯨ ꯇ꯭ꯔꯥꯏ ꯇꯧꯊꯣꯛꯄꯤꯌꯣ꯫ ꯑꯩꯉꯣꯟꯗꯁꯨ ꯀꯥꯟꯅꯩꯀꯣ, ꯑꯩꯉꯣꯟꯗꯁꯨ ꯀꯥꯟꯅꯕꯅꯤꯅ ꯃꯌꯥꯝꯗꯁꯨ ꯀꯥꯟꯅꯒꯅꯤ, ꯁꯨꯡꯁꯣꯏ ꯁꯣꯏꯗꯅ ꯀꯥꯟꯅꯒꯅꯤ ꯍꯥꯏꯅ ꯈꯜꯂꯦ꯫ ꯑꯗꯨꯗꯨꯅ ꯃꯌꯥꯝꯅꯁꯨ ꯁꯤꯖꯤꯟꯅꯕꯤꯔꯒ ꯐꯩ ꯅꯠꯇ꯭ꯔꯒ ꯐꯠꯇꯦ ꯍꯥꯏꯕꯗꯣ ꯃꯌꯥꯝꯅ ꯀꯃꯦꯟ ꯁꯦꯛꯁꯟꯗ ꯁꯤꯖꯤꯟꯅꯔꯀꯥꯟꯗ ꯍꯥꯏꯕꯤꯔꯝꯃꯣ꯫ ꯑꯗꯨꯅ ꯃꯌꯥꯝ ꯁꯨꯡꯁꯣꯏ ꯁꯣꯏꯗꯅ ꯇ꯭ꯔꯥꯏ ꯇꯧꯕꯤꯌꯣ꯫ ꯁꯝ ꯌꯥꯝ ꯀꯦꯟꯕ ꯍꯧꯖꯤꯛ ꯌꯥꯝ ꯀꯦꯟꯅꯔꯕꯅꯦ꯫ ꯁꯝ ꯌꯥꯝ ꯇꯩꯕ ꯑꯣꯏꯒꯦꯔꯥ ꯇꯩꯗꯕ ꯑꯣꯏꯒꯦꯔꯥ ꯁꯝ ꯌꯥꯝ ꯀꯦꯟꯅꯔꯕꯅꯦꯀꯣ꯫ ꯑꯗꯣ ꯑꯣꯀꯦ, ꯑꯦꯅꯤꯋꯦ, ꯑꯗꯣ ꯑꯩꯒꯤ ꯚꯤꯗꯤꯑꯣꯁꯦ ꯂꯣꯏꯁꯤꯜꯂꯝꯗ꯭ꯔꯤꯉꯩꯗ ꯑꯩꯒꯤ ꯁꯝꯒꯤ ꯔꯤꯖꯜꯗꯣ ꯁꯤꯗ ꯂꯩꯔꯦ꯫ ꯑꯗꯣ ꯌꯥꯝ ꯐꯖꯅꯗꯤ ꯇꯥꯗ꯭ꯔꯦ꯫ ꯑꯗꯣ ꯑꯩꯅ ꯃꯈꯥꯗꯀꯣ, ꯁꯤꯗ ꯂꯩꯔꯦꯀꯣ꯫ ꯁꯤꯗ ꯂꯩꯔꯦ꯫ ꯁꯤꯒꯤ ꯃꯈꯥꯗ ꯑꯩꯅ ꯌꯦꯜꯂꯣ ꯁꯪꯕꯅꯦꯕ꯫ ꯁꯤꯒꯤ, ꯇꯣ, ꯁꯤꯗ ꯑꯩꯅ ꯌꯦꯜꯂꯣ ꯁꯪꯕꯁꯦ, ꯁꯤꯒꯤ ꯁꯝ ꯌꯦꯜꯂꯣ ꯁꯪꯕꯁꯤꯗꯤ ꯑꯩꯅ ꯑꯗꯨꯝ ꯌꯦꯜꯂꯣ ꯑꯣꯏꯍꯜꯂꯦ, ꯄꯥꯝꯃꯨꯕꯅꯤꯅ꯫ ꯑꯗꯨꯒ ꯑꯩꯅ ꯄꯤꯡ, ꯁ꯭ꯋꯥꯏꯗ ꯑꯩꯅ ꯄꯤꯡ ꯁꯪꯖꯔꯝꯕꯅꯦꯕꯀꯣ, ꯑꯗꯣ ꯁꯤ ꯄꯤꯡꯁꯦ ꯇꯥꯗ꯭ꯔꯦꯕ, ꯁꯨꯃꯥꯏꯅ ꯔꯦꯗ ꯑꯣꯏꯅ ꯇꯥꯔꯦ꯫ ꯑꯩꯅ ꯁꯨꯃꯥꯏꯅ ꯇꯥꯍꯜꯂꯤꯁꯦ ꯀꯩꯒꯤꯅꯣ ꯍꯥꯏꯕ ꯃꯇꯝꯗ, ꯁꯨꯃꯥꯏꯅ ꯇꯧꯕꯁꯦ ꯌꯥꯝ ꯆꯠꯅꯗ꯭ꯔꯥ? ꯑꯩ ꯑꯃꯨꯛꯐꯥꯎ ꯇꯧꯗ꯭ꯔꯤꯕꯀꯣ, ꯑꯗꯨꯅ ꯋꯥꯏ ꯅꯣꯠ? ꯇ꯭ꯔꯥꯏ ꯇꯧꯕ ꯌꯥꯏ ꯅꯠꯇ꯭ꯔꯥ? ꯑꯗꯨꯒꯤ ꯑꯩꯅ ꯗꯃꯛꯇ ꯁꯤꯗ ꯑꯩꯅ ꯁꯨꯃꯥꯏꯅ ꯍꯥꯞꯄꯅꯦꯕꯀꯣ꯫ ꯑꯗꯨꯒ ꯀꯩꯀꯩ ꯎꯠꯄ ꯌꯥꯏ? ꯁꯤꯗ ꯑꯩꯅ ꯄꯤꯡ ꯑꯃ ꯋꯥꯠꯂꯝꯃꯦ ꯇꯣ꯫ ꯑꯩ ꯄꯤꯡꯁꯦ ꯌꯥꯝ ꯄꯥꯝꯃꯦ, ꯌꯥꯝ ꯄꯥꯝꯃꯨꯏꯅꯅꯦ ꯁꯤꯒꯤ ꯄꯤꯡꯁꯦ ꯃꯆꯦꯠ ꯑꯃ ꯂꯥꯡꯍꯜꯂꯒ ꯊꯝꯃꯤꯅꯦ, ꯈꯪꯕ꯭ꯔꯥ? ꯑꯗꯨꯅꯦ, ꯁꯤ ꯂꯩꯔꯦ꯫ ꯑꯗꯣ ꯐꯖꯕ ꯐꯖꯗꯕ ꯑꯗꯨꯝ ꯃꯌꯥꯝ ꯀꯃꯦꯟ ꯍꯥꯏꯕꯤꯌꯣ꯫ ꯁꯤꯅꯗꯤ ꯈꯔ ꯅꯥꯟꯊꯣꯛꯑꯦ, ꯁ꯭ꯋꯥꯏꯁꯤꯅ ꯈꯔ ꯈꯔ ꯃꯨꯔꯕꯅꯤꯅꯀꯣ꯫ ꯄꯤꯡ ꯂꯣꯏ ꯑꯣꯏꯕꯗꯣ ꯄꯨꯔꯥ ꯀꯩꯅꯣ ꯍꯥꯄꯨ ꯆꯨꯔꯦ ꯅꯠꯇ꯭ꯔꯥ? ꯁꯤꯗꯤ ꯆꯠꯅꯔꯣꯏ꯫ ꯃꯌꯥꯝꯒꯤ ꯃꯤꯠꯌꯦꯡꯐꯝ ꯑꯣꯏꯔꯕꯗꯣ ꯌꯥꯝꯅ ꯍꯩꯅꯗ꯭ꯔꯦꯅ ꯑꯩꯅꯁꯨ ꯁꯪꯖꯤꯟꯕꯅꯦ꯫ ꯑꯗꯣ ꯃꯌꯥꯝꯅ ꯐꯖꯩ ꯅꯠꯇ꯭ꯔꯒ ꯐꯖꯗꯦ ꯍꯥꯏꯕꯗꯣ ꯍꯥꯏꯕꯤꯔꯛꯑꯣ꯫ ꯁꯣ, ꯑꯗꯣ ꯑꯩꯒꯤ ꯚꯤꯗꯤꯑꯣꯁꯦ ꯃꯇꯥꯡꯁꯤ ꯂꯣꯏꯁꯤꯟꯖꯔꯒꯦ꯫ ꯑꯗꯣ ꯃꯌꯥꯝꯅ ꯑꯗꯨꯝ ꯆꯦꯛ ꯑꯥꯎꯠ ꯇꯧꯊꯣꯛꯄꯤꯌꯨꯀꯣ꯫ ꯑꯗꯨꯅꯦ, ꯃꯊꯪꯗ ꯅꯨꯡꯉꯥꯏ ꯅꯨꯡꯉꯥꯏꯕ ꯚꯤꯗꯤꯑꯣ ꯁꯨꯡꯁꯣꯏꯗꯅ ꯇꯣꯏꯅ ꯊꯥꯒꯠꯆꯕ ꯉꯝꯕ ꯑꯣꯏꯖꯔꯒꯦ꯫ ꯀꯩꯅꯣꯗ ꯑꯩ ꯚꯤꯗꯤꯑꯣꯁꯦ ꯊꯥꯒꯠꯇꯕꯁꯨ ꯌꯥꯝ ꯀꯨꯏꯔꯦ꯫ ꯍꯞꯇꯥ 2 ꯐꯥꯖꯤꯜꯂꯛꯇ꯭ꯔꯕ ꯃꯥꯜꯂꯦꯀꯣ꯫ ꯑꯗꯨꯅꯦ, ꯑꯗꯣ ꯃꯊꯪꯗꯗꯤ ꯈꯔ ꯀꯟꯇꯦꯟ ꯅꯨꯡꯉꯥꯏ ꯅꯨꯡꯉꯥꯏꯕ ꯁꯦꯝꯃꯛꯀꯦ꯫ ꯃꯌꯥꯝ ꯑꯗꯨꯝ ꯉꯥꯏꯕꯤꯔꯝꯃꯣ꯫ So, thanks for watching till the end. ꯆꯤꯁꯤ! ꯂꯥ! ꯃꯌꯥꯝ ꯃꯥ ꯃꯤꯁ ꯇꯧꯕ꯭ꯔꯥ? ꯃꯥ ꯃꯤꯁ ꯇꯧꯕ꯭ꯔꯥ? ꯌꯦꯡꯉꯣ, ꯇꯞꯇꯥꯏ ꯆꯥꯊꯣꯛꯑꯒ ꯇꯨꯝꯈ꯭ꯔꯤꯅꯤ꯫ ꯑꯗꯨꯅ ꯊꯣꯏ ꯍꯧꯗꯣꯛꯄꯅꯦ, ꯃꯌꯥꯝꯗꯣ ꯎꯠꯀꯦꯅ꯫ ꯁꯦ, thanks for watching, bye.